ꯃꯌꯥꯝꯅ ꯅꯨꯡꯁꯤꯕꯤꯗꯨꯅ ꯏꯕꯣꯛꯀꯤ ꯐꯨꯡꯒꯥ ꯋꯥꯔꯤꯕꯨ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤ ꯃꯌꯥꯝꯒꯤꯗꯃꯛꯇ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡꯗꯤ ꯐꯠꯇ꯭ꯔꯕ ꯊꯋꯥꯏ ꯆꯪꯂꯕ ꯂꯥꯏꯑꯣꯏꯔꯕ ꯈꯨꯗꯣꯞ ꯑꯍꯨꯝꯁꯨꯕ ꯇꯥꯡꯀꯛ꯫ ꯂꯦꯝꯕ ꯃꯍꯥꯛꯀꯤ ꯐꯃꯨꯡꯗ ꯍꯤꯞꯅ ꯍꯤꯞꯅ ꯋꯥꯈꯜ ꯀꯌꯥ ꯈꯜꯂꯝꯃꯤ꯫ ꯑꯁꯨꯝ ꯋꯥꯈꯜ ꯈꯟꯅ ꯂꯦꯝꯕ ꯇꯨꯝꯊꯈꯤꯕ ꯈꯪꯍꯧꯗ꯭ꯔꯦ꯫ ꯐꯅ ꯀꯨꯏꯅ ꯇꯨꯝꯊꯔꯨꯔꯕ ꯃꯇꯨꯡ ꯏꯈꯪ ꯈꯪꯍꯧꯗꯅ ꯃꯃꯤꯠ ꯑꯗꯣ ꯈꯪꯁꯤꯡ ꯁꯤꯡꯉꯛꯏ꯫ ꯃꯍꯥꯛꯅ ꯃꯤꯠ ꯁꯤꯡꯂꯛꯄ ꯃꯇꯝ ꯑꯗꯨꯗꯅꯤ ꯃꯈꯣꯏꯒꯤ ꯀꯥꯒꯤ ꯊꯣꯡꯖꯥꯎ ꯑꯗꯣ ꯀꯅꯥꯒꯨꯝꯕ ꯑꯃꯅ ꯊꯣꯡꯗꯣ ꯇꯍꯥ ꯊꯤꯟꯗꯨꯅ ꯂꯩꯔꯝꯃꯤ꯫ ꯂꯦꯝꯕꯁꯨ ꯇꯞꯅ ꯊꯣꯛꯂꯛꯏ꯫ ꯃꯃꯥ ꯍꯧꯗꯣꯛꯀꯦꯗꯤ ꯈꯟꯖꯕꯅꯤ, ꯑꯗꯨꯕꯨ ꯃꯍꯥꯛ ꯈꯣꯟꯖꯦꯜ ꯊꯣꯛꯄꯗꯤ ꯉꯝꯂꯝꯗꯦ꯫ ꯃꯍꯥꯛꯀꯤ ꯃꯃꯥ ꯑꯗꯨꯗꯤ ꯐꯃꯨꯡꯗ ꯅꯤꯡꯉꯥꯏꯗꯅ ꯇꯨꯝꯃꯒ ꯂꯩꯔꯝꯃꯤ꯫ ꯂꯦꯝꯕ ꯀꯔꯤ ꯈꯜꯂꯨꯔꯕꯅꯣ ꯈꯪꯗꯦ, ꯃꯍꯥꯛ ꯃꯄꯥꯟꯗ ꯈꯪꯗꯣꯛ ꯊꯣꯛꯅꯤꯡꯉꯛꯄ ꯑꯃ ꯐꯥꯎꯔꯝꯃꯤ꯫ ꯊꯣꯡ ꯑꯗꯣ ꯇꯞꯅ ꯍꯥꯡꯗꯣꯔꯛꯏ, ꯑꯗꯨꯕꯨ ꯊꯣꯡꯖꯤꯟꯕꯥꯟ ꯑꯗꯨꯗꯗꯤ ꯀꯅꯥꯁꯨ ꯂꯩꯕ ꯎꯔꯝꯗꯦ꯫ ꯂꯦꯝꯕ ꯀꯣꯏꯌꯦꯡ ꯌꯦꯡꯉꯤ꯫ ꯊꯥꯕꯜꯅꯒ ꯐꯕꯅ, ꯅꯣꯡꯉꯥꯜꯂꯝꯗꯥꯏꯁꯨ ꯑꯣꯏꯕꯅ ꯁꯨꯃꯥꯡ ꯑꯗꯨꯗ ꯀꯅꯥꯒꯨꯝꯕ ꯑꯃ ꯂꯦꯞꯇꯨꯅ ꯂꯩꯔꯤꯕ ꯑꯗꯣ ꯂꯦꯝꯕꯅ ꯎꯔꯛꯏ꯫ ꯁꯛꯇꯝ ꯑꯗꯨꯕꯨ ꯎꯕꯗ ꯂꯦꯝꯕ ꯈꯣꯡꯗꯩꯅ ꯇꯣꯟ ꯐꯥꯎꯕ ꯇꯨ ꯆꯨꯡꯈꯤꯕ ꯈꯪꯍꯧꯗꯦ꯫ ꯂꯦꯝꯕ ꯃꯨꯟꯅ ꯌꯦꯡꯁꯤꯜꯂꯤ, ꯑꯗꯨꯕꯨ ꯂꯦꯞꯂꯤꯕ ꯁꯛꯇꯝ ꯑꯗꯣ ꯅꯨꯄꯤꯒꯤ ꯁꯛꯐꯝꯅꯤ꯫ ꯑꯃꯨꯕ ꯐꯅꯦꯛ ꯑꯃ ꯊꯕꯥꯛ ꯌꯧꯅ ꯆꯤꯡꯈꯠꯇꯨꯅ ꯁꯦꯠꯂꯤ꯫ ꯃꯁꯝ ꯑꯗꯨꯁꯨ ꯏꯈꯣꯏ ꯈꯣꯏꯅ ꯃꯃꯥꯡꯗ ꯊꯥꯗꯔꯝꯃꯤ꯫ ꯃꯇꯝ ꯑꯗꯨꯗ ꯅꯨꯄꯤ ꯑꯗꯨꯒꯤ ꯃꯈꯨꯠ ꯑꯗꯣ ꯊꯥꯡꯒꯠꯂꯒ ꯂꯦꯝꯕ ꯇꯝꯅ ꯃꯈꯨꯠ ꯑꯗꯣ ꯈꯠꯇꯨꯅ ꯀꯧꯔꯛꯏ꯫ ꯂꯦꯝꯕꯁꯨ ꯍꯧꯖꯤꯛꯇꯤ ꯇꯔꯪ ꯃꯔꯪꯗ ꯂꯩꯈ꯭ꯔꯦ꯫ ꯂꯦꯝꯕ ꯑꯗꯨꯅ ꯊꯣꯡ ꯑꯗꯣ ꯇꯞꯅ ꯍꯥꯡꯗꯣꯛꯇꯨꯅ ꯅꯨꯄꯤ ꯑꯗꯨꯅ ꯂꯩꯔꯤꯕ ꯃꯐꯝ ꯑꯗꯣ ꯑꯗꯨ ꯇꯥꯟꯅ ꯇꯞꯅ ꯊꯣꯛꯂꯛꯂꯝꯃꯤ꯫ ꯂꯦꯝꯕ ꯈꯣꯡꯊꯥꯡ ꯇꯞꯅ ꯊꯥꯡꯗꯨꯅ ꯁꯨꯃꯥꯡꯗ ꯂꯦꯞꯂꯤꯕ ꯁꯛꯇꯝ ꯑꯗꯨꯒꯤ ꯃꯅꯥꯛꯇ ꯇꯝꯅ ꯊꯣꯛꯂꯛꯏ꯫ ꯂꯦꯝꯕ ꯃꯃꯤꯠ ꯆꯞ ꯌꯨꯡꯅ ꯃꯥꯡꯒꯣꯟꯗꯒꯤ ꯁꯨꯃꯥꯡꯂꯣꯝꯗ ꯀꯨꯝꯊꯔꯝꯃꯤ꯫ ꯂꯦꯝꯕꯩ ꯃꯃꯥꯗꯣ ꯇꯨꯝꯂꯝꯕꯗꯒꯤ ꯃꯁꯥꯗꯣ ꯈꯪꯄ꯭ꯔꯦꯛ ꯈꯪꯅ ꯑꯀꯤꯕ ꯑꯃꯒ ꯂꯣꯏꯅꯅ ꯍꯧꯒꯠꯂꯛꯂꯝꯃꯤ꯫ ꯐꯨꯛ ꯍꯧꯒꯠꯇꯨꯅ ꯀꯥꯡꯒꯟ ꯃꯅꯨꯡ ꯑꯗꯨꯗꯒꯤ ꯀꯣꯏꯌꯦꯡ ꯌꯦꯡꯉꯤ꯫ ꯃꯍꯥꯛꯅ ꯎꯔꯦ ꯃꯈꯣꯏꯒꯤ ꯊꯣꯡꯖꯥꯎ ꯃꯃꯥꯡ ꯊꯣꯡ ꯑꯗꯣ ꯂꯥꯎꯅ ꯍꯥꯡꯗꯣꯛꯑꯝꯕ ꯑꯗꯣ꯫ ꯑꯗꯨ ꯎꯕꯗ ꯃꯁꯥꯗꯣ ꯁ꯭ꯋꯥꯏ ꯂꯥꯎꯏ꯫ ꯃꯆꯤꯟꯗ ꯑꯁꯨꯝꯅ ꯁꯣꯟꯖꯩ, ꯑꯩꯕꯨ ꯉꯔꯥꯡ ꯇꯨꯝꯂꯝꯗꯥꯏꯗ ꯊꯣꯡꯁꯤꯕꯨ ꯂꯣꯜꯂꯝꯗ꯭ꯔꯕ ꯖꯥꯠꯂꯥ? ꯅꯠꯇ꯭ꯔꯒꯅ ꯀꯅꯥꯅꯕꯨ ꯑꯣꯏꯔꯤꯒꯕ? ꯃꯃꯥ ꯑꯗꯨꯁꯨ ꯑꯀꯤꯕ ꯀꯌꯥ ꯑꯃꯁꯨ ꯐꯥꯎꯔꯤꯕꯅꯤ ꯅꯣꯡꯉꯥꯜꯂꯝꯗꯥꯏꯒ ꯑꯣꯏꯕ ꯑꯗꯨꯗ꯫ ꯑꯗꯨꯕꯨ ꯀꯔꯤꯒꯨꯝꯕ ꯑꯃ ꯅꯤꯡꯁꯤꯡꯂꯛꯄꯒꯨꯝ ꯃꯆꯥꯅꯨꯄꯥꯒꯤ ꯀꯥꯔꯣꯝꯗ ꯌꯦꯡꯊꯣꯛꯂꯛꯏ꯫ ꯃꯆꯥꯅꯨꯄꯥꯒꯤ ꯀꯥ ꯑꯗꯨꯁꯨ ꯊꯣꯡ ꯁꯕꯥꯛ ꯐꯥꯛꯅ ꯍꯥꯡꯗꯨꯅ ꯂꯩꯔꯝꯃꯤ꯫ ꯆꯤꯡꯅꯕ ꯄꯥꯈꯠꯄ ꯑꯃꯒ ꯂꯣꯏꯅꯅ ꯀꯥꯡꯈꯜ ꯑꯗꯣ ꯍꯥꯏꯗꯣꯛꯇꯨꯅ ꯍꯥꯊꯨ ꯀꯨꯝꯊꯗꯨꯅ ꯃꯆꯥꯅꯨꯄꯥꯒꯤ ꯀꯥ ꯇꯝꯅ ꯂꯥꯛꯂꯝꯃꯤ꯫ ꯑꯗꯨꯕꯨ ꯃꯆꯥꯅꯨꯄꯥ ꯑꯗꯨꯒꯤ ꯐꯃꯨꯡ ꯑꯗꯨꯗꯗꯤ ꯃꯆꯥꯅꯨꯄꯥꯗꯤ ꯂꯩꯔꯝꯗ꯭ꯔꯦ꯫ ꯐꯃꯨꯡ ꯑꯗꯨꯒꯤ ꯃꯅꯥꯛꯇ ꯂꯪꯅ ꯃꯉꯥꯜ ꯅꯥꯏꯅ ꯉꯥꯜꯂꯤꯕ ꯑꯉꯧꯕ ꯆꯔꯤꯛ ꯑꯗꯨꯗꯤ ꯇꯥꯗꯨꯅ ꯂꯩꯔꯝꯂꯦ꯫ ꯃꯥꯏꯕ ꯇꯣꯂꯦꯟꯅ ꯄꯤꯕ ꯆꯔꯤꯛ ꯑꯗꯣ ꯂꯦꯝꯕꯅ ꯉꯔꯥꯡ ꯇꯨꯝꯂꯝꯗꯥꯏꯗ ꯂꯧꯊꯣꯛꯇꯨꯅ ꯃꯍꯥꯛꯀꯤ ꯇꯦꯕꯜ ꯃꯆꯥ ꯑꯗꯨꯗ ꯊꯝꯂꯝꯕꯅꯤ꯫ ꯂꯦꯝꯕ ꯆꯔꯤꯛ ꯑꯗꯣ ꯁꯤꯕ ꯀꯥꯎꯗꯨꯅ ꯊꯝꯂꯝꯕꯅꯤ꯫ ꯃꯔꯝ ꯑꯗꯨꯅ ꯃꯍꯥꯛꯄꯨ ꯊꯋꯥꯏ ꯑꯗꯨꯅ ꯆꯦꯟꯗꯨꯅ ꯄꯨꯕ ꯉꯝꯂꯤꯕꯅꯤ꯫ ꯃꯃꯥꯗꯣ ꯄ꯭ꯔꯞ ꯆꯦꯟꯁꯤꯟꯗꯨꯅ ꯆꯔꯤꯛ ꯑꯗꯣ ꯄꯥꯏꯔꯒ ꯑꯀꯤꯕ ꯄꯥꯈꯠꯄ ꯀꯌꯥꯅ ꯃꯁꯥ ꯑꯗꯣ ꯊꯛ ꯅꯤꯛꯏ꯫ ꯑꯃꯨꯛꯁꯨ ꯍꯥꯡꯗꯨꯅ ꯂꯩꯍꯧꯔꯤꯕ ꯊꯣꯡꯖꯥꯎ ꯑꯗꯨ ꯇꯝꯅ ꯍꯥꯊꯨ ꯆꯦꯟꯊꯣꯔꯛꯏ꯫ ꯑꯗꯨꯕꯨ ꯃꯄꯥꯟꯂꯣꯝꯗꯗꯤ ꯀꯅꯥꯁꯨ ꯂꯩꯕ ꯎꯔꯝꯗꯦ꯫ ꯑꯁꯣꯝꯗꯅ ꯂꯦꯝꯕ ꯇꯔꯪ ꯑꯃꯗ ꯁꯨꯝ ꯂꯥꯛꯄꯅ ꯃꯈꯣꯏꯒꯤ ꯈꯥ ꯊꯪꯕꯗ ꯂꯩꯔꯤꯕ ꯇꯨꯔꯦꯜ ꯑꯗꯨꯒꯤ ꯃꯄꯥꯜ ꯌꯧꯁꯤꯜꯂꯛꯂꯦ꯫ ꯊꯋꯥꯏ ꯑꯗꯨꯅꯗꯤ ꯂꯦꯝꯕ ꯑꯗꯨꯕꯨ ꯆꯥꯗꯣꯏꯒꯤ ꯃꯃꯤꯠ ꯑꯗꯣ ꯂꯥꯎꯅ ꯄꯥꯡꯗꯨꯅ ꯃꯔꯩ ꯁꯥꯡꯅ ꯇꯤꯡꯊꯣꯛꯇꯨꯅ ꯃꯇꯤꯟ ꯑꯣꯔꯣ ꯇꯥꯅ ꯂꯦꯝꯕꯒꯤ ꯑꯀꯣꯏꯕꯗ ꯀꯣꯏꯄꯥꯏ ꯄꯥꯏꯔꯤ꯫ ꯂꯦꯝꯕꯗꯤ ꯃꯁꯥꯗꯣ ꯇꯔꯪ ꯑꯃꯗ ꯂꯦꯞꯄ ꯂꯩꯇꯅ ꯆꯠꯂꯤꯕꯅꯤ꯫ ꯑꯁꯨꯝ ꯂꯥꯛꯄꯅ ꯇꯨꯔꯦꯜ ꯃꯈꯣꯡ ꯑꯗꯣ ꯀꯨꯝꯊꯔꯛꯂꯦ꯫ ꯅꯣꯡꯉꯥꯜꯂꯝꯗꯥꯏꯒ ꯑꯣꯏꯕꯅ ꯑꯁꯨꯛꯄ ꯇꯨꯔꯦꯜ ꯃꯈꯨꯜ ꯑꯗꯣ ꯄꯨꯡꯃꯝ ꯃꯝꯃꯦ꯫ ꯀꯔꯤꯒꯨꯝꯕ ꯃꯇꯝꯗꯅ ꯂꯦꯝꯕꯒꯤ ꯑꯀꯣꯏꯕꯗ ꯄꯥꯏꯗꯨꯅ ꯂꯩꯔꯤꯕ ꯊꯋꯥꯏ ꯑꯗꯣ ꯅꯤꯡꯉꯝꯗꯅ ꯃꯩꯁꯥ ꯂꯥꯡꯂꯕꯤ ꯅꯨꯄꯤ ꯑꯃꯒꯤ ꯁꯛꯇꯝ ꯂꯧꯗꯨꯅ ꯄꯥꯏꯗꯨꯅ ꯂꯩꯔꯤꯕ ꯅꯨꯄꯤ ꯑꯗꯣ ꯂꯦꯝꯕꯒꯤ ꯑꯣꯏ ꯊꯪꯕꯔꯣꯝꯗ ꯍꯤꯛꯅ ꯀꯞꯇꯨꯅ ꯅꯤꯡꯉꯝꯗ ꯋꯥꯍꯩ ꯀꯌꯥ ꯑꯃꯁꯨ ꯍꯥꯏꯔꯤ꯫ ꯑꯩꯗꯤ ꯅꯪꯕꯨ ꯅꯨꯡꯁꯤꯖꯔꯨꯕꯅꯤ, ꯅꯪꯇꯕꯨ ꯅꯤꯡꯖꯔꯨꯕꯅꯤ, ꯅꯨꯃꯤꯠꯇꯣ ꯅꯤꯡꯁꯤꯡꯂꯤ, ꯅꯪꯅ ꯑꯩꯕꯨ ꯍꯥꯏꯗꯨꯅ ꯑꯃꯨꯛ ꯍꯤꯛꯅ ꯀꯞꯂꯤ꯫ ꯃꯇꯝ ꯑꯗꯨꯗꯅꯤ ꯇꯨꯔꯦꯜ ꯈꯣꯡꯅꯨꯡ ꯑꯗꯨꯗ ꯌꯥꯇꯥꯗꯨꯅ ꯂꯩꯔꯤꯕ ꯐꯠꯇ꯭ꯔꯕ ꯂꯥꯏꯃꯨ ꯀꯌꯥꯁꯨ ꯂꯦꯝꯕꯕꯨ ꯎꯕꯗ
ꯂꯦꯝꯕꯒꯤ ꯇꯨꯡ ꯃꯥꯡ, ꯅꯥꯀꯟ ꯅꯥꯀꯟ, ꯃꯅꯤꯡ ꯃꯃꯥꯡ, ꯃꯥꯏꯀꯩ ꯃꯔꯤꯃꯛꯇ ꯐꯟ ꯐꯟ ꯆꯣꯡꯗꯨꯅ ꯍꯤꯛꯅ ꯍꯤꯛꯅ ꯀꯞꯂꯤꯕ ꯊꯋꯥꯏ ꯑꯗꯣ ꯑꯀꯤꯕꯒꯤ ꯁꯛꯇꯝ ꯑꯃꯨꯛ ꯂꯧꯗꯨꯅ ꯃꯃꯤꯠ ꯉꯥꯡꯁꯪ ꯉꯥꯡꯗꯨꯅ ꯁꯪꯗꯣꯛꯅ ꯌꯦꯡꯗꯨꯅ ꯈꯣꯏꯇ꯭ꯔꯤꯛ ꯈꯣꯏꯕ ꯃꯁꯝ ꯑꯗꯣ ꯃꯃꯥꯡꯗ ꯊꯥꯗ ꯃꯈ꯭ꯌꯥꯠ ꯐꯥꯛꯇꯣꯛꯇꯨꯅ ꯂꯥꯎꯔꯛꯏ꯫ ꯃꯥꯏꯀꯩ ꯃꯔꯤ ꯀꯣꯏꯅ ꯊꯟꯅ ꯂꯩꯔꯝꯕ ꯀꯌꯥ ꯑꯗꯣ ꯑꯀꯤꯕ ꯐꯥꯎꯕꯒꯨꯝ ꯃꯁꯥꯁꯤꯡ ꯑꯗꯣ ꯇꯨꯄꯛ ꯇꯥꯁꯤꯜꯂꯤ꯫ ꯂꯦꯝꯕꯅ ꯆꯠꯂꯤꯕ ꯂꯝꯕꯤ ꯑꯗꯣ ꯑꯃꯨꯛ ꯄꯤꯔꯛꯏ꯫ ꯊꯋꯥꯏ ꯑꯁꯤꯅ ꯂꯦꯝꯕ ꯑꯗꯨꯕꯨ ꯁꯣꯛꯍꯟꯅꯤꯡꯗꯕꯩ ꯃꯑꯣꯡ ꯑꯃꯁꯨ ꯇꯧꯔꯤ꯫ ꯑꯗꯨ ꯑꯣꯏꯅꯃꯛ ꯑꯄꯤꯛꯄ ꯈꯨꯃꯨꯛꯇꯪ ꯋꯥꯡꯕ ꯑꯉꯥꯡ ꯃꯆꯥ 3-4ꯗꯤ ꯑꯅꯝ ꯀꯟꯅ ꯂꯥꯎ ꯈꯣꯡꯕ ꯑꯗꯣ ꯁꯨꯛꯇꯥ ꯇꯥꯗꯕ ꯑꯃꯒꯨꯝꯅ ꯃꯃꯤꯠ ꯏꯔꯥꯎ ꯂꯥꯎꯅ ꯃꯔꯨ ꯏꯀꯣꯛ ꯀꯣꯛꯅ ꯂꯦꯝꯕꯒꯤ ꯑꯣꯏ ꯌꯦꯠꯇ ꯆꯣꯡ ꯆꯣꯡꯗꯨꯅ ꯂꯦꯝꯕꯒꯤ ꯈꯣꯡꯁꯥ ꯈꯨꯠꯁꯥꯁꯤꯡ ꯑꯗꯣ ꯁꯣꯛꯇꯧꯒꯤ ꯇꯧꯔꯤ꯫ ꯃꯇꯧ ꯑꯗꯨ ꯎꯕꯗ ꯊꯋꯥꯏ ꯑꯗꯣ ꯁꯥꯎꯅ ꯉꯪꯅ ꯃꯃꯤꯠ ꯑꯗꯣ ꯆꯥꯎꯅ ꯃꯈꯣꯏ ꯃꯔꯤ ꯑꯗꯨꯗ ꯌꯦꯡꯉꯛꯏ꯫ ꯑꯗꯨꯕꯨ ꯐꯠꯇ꯭ꯔꯕ ꯃꯐꯤ ꯊꯣꯡꯗ꯭ꯔꯕ ꯂꯥꯏ ꯐꯠꯇꯕꯁꯤꯡ ꯑꯗꯨꯅ ꯃꯌꯥ ꯀ꯭ꯔꯛ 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 ꯆꯤꯛꯅ ꯊꯋꯥꯏ ꯑꯗꯨꯒ ꯃꯤꯠꯆꯥꯟꯅꯔꯤ꯫ ꯊꯋꯥꯏ ꯑꯗꯣ ꯃꯇꯤꯛ ꯈꯪꯍꯜꯂꯒꯦ ꯃꯇꯥꯒꯨꯝ ꯑꯃꯝꯕ ꯑꯃꯨꯕ ꯃꯩꯈꯨ ꯑꯣꯟꯗꯨꯅ ꯑꯉꯥꯡ ꯐꯠꯇꯕꯁꯤꯡꯗꯣ ꯑꯗꯨ ꯇꯥꯟꯅ ꯅꯨꯡꯁꯤꯠ ꯁꯤꯠꯂꯛꯏ꯫ ꯑꯉꯥꯡ ꯐꯠꯇꯕꯁꯤꯡ ꯑꯗꯣ ꯍꯧꯅ ꯂꯥꯎꯅ ꯀꯞꯇꯨꯅ ꯃꯐꯝ ꯃꯔꯥꯡ ꯈꯪꯗꯅ ꯐꯟ ꯐꯟ ꯆꯣꯡꯊꯣꯛꯅꯈꯤ꯫ ꯂꯦꯝꯕ ꯑꯗꯨꯗꯤ ꯃꯍꯥꯛꯀꯤ ꯆꯠꯐꯝ ꯊꯣꯛꯄ ꯑꯗꯨꯃꯛ ꯆꯠꯂꯤ꯫ ꯑꯁꯨꯝ ꯂꯥꯛꯄꯅ ꯇꯣꯔꯦꯜ ꯈꯣꯡꯅꯨꯡ ꯑꯗꯨꯗꯒꯤ ꯀꯥꯈꯠꯂꯛꯑꯒ ꯑꯁꯨꯛꯄ ꯂꯝꯂꯦꯟ ꯂꯝꯍꯥꯡ ꯃꯆꯥ ꯑꯃ ꯂꯩꯔꯝꯃꯤ꯫ ꯊꯋꯥꯏ ꯑꯗꯣ ꯍꯧꯖꯤꯛꯇꯤ ꯁꯛꯂꯣꯟ ꯁꯥꯌꯣꯟ ꯑꯃ ꯑꯣꯟꯕꯒꯨꯝꯅ ꯐꯅꯦꯛ ꯑꯃꯨꯕ ꯑꯃ ꯁꯦꯠꯇꯨꯅ ꯊꯕꯥꯛ ꯌꯧꯅ ꯆꯤꯡꯈꯠꯅ ꯃꯁꯝ ꯑꯗꯣ ꯂꯨꯃꯥꯡꯗ ꯄꯨꯂꯞ ꯑꯣꯏꯅ ꯊꯥꯗꯗꯨꯅ ꯂꯦꯝꯕꯒꯤ ꯃꯃꯥꯡ ꯊꯥꯅ ꯆꯠꯂꯤ꯫ ꯂꯦꯝꯕꯗꯤ ꯇꯔꯪ ꯑꯃꯗ ꯂꯩꯔꯤꯕꯅꯤꯅ ꯈꯪꯗꯕꯅꯦ ꯊꯋꯥꯏ ꯑꯗꯣ ꯏ ꯊꯥꯡꯗꯅ ꯉꯧꯔꯣꯛ ꯉꯧꯅ ꯑꯀꯤꯕ ꯁꯛꯇꯝ ꯑꯃꯒꯨꯝ ꯑꯣꯏꯔꯤꯕꯅꯤ꯫ ꯑꯁꯨꯝ ꯂꯥꯛꯄꯅ ꯎꯖꯥꯎ ꯎꯔꯦꯜ ꯑꯃ ꯂꯦꯞꯀꯝ ꯀꯪꯅ ꯍꯧꯔꯤꯕ ꯑꯗꯨꯒꯤ ꯃꯈꯣꯡ ꯇꯝꯅ ꯆꯪꯁꯤꯟꯗꯨꯅ ꯎꯈꯣꯡ ꯑꯗꯨꯗ ꯆꯠꯂꯝꯕ ꯂꯦꯝꯕ ꯑꯗꯣ ꯆꯞ ꯂꯦꯞꯄꯤ꯫ ꯃꯃꯥꯏ ꯑꯗꯣ ꯂꯩꯈꯥ ꯇꯝꯅ ꯌꯦꯡꯊꯔꯛꯏ꯫ ꯂꯦꯞꯂꯤꯕ ꯃꯐꯝ ꯑꯗꯨꯗ ꯁꯠ launa ꯐꯝꯊꯔꯛꯏ꯫ ꯃꯍꯥꯛꯅ ꯈꯪꯗꯕꯅꯤ ꯃꯍꯥꯛꯅ ꯂꯩꯔꯤꯕ ꯃꯐꯝ ꯑꯁꯦ ꯃꯤ ꯀꯌꯥ ꯊꯣꯏꯅ ꯆꯪꯅꯗꯕ ꯑꯆꯤꯛꯄ ꯃꯌꯨꯝꯗꯒꯤ ꯊꯥꯞꯂꯕ ꯃꯐꯝ ꯑꯃꯈꯛꯅꯤ꯫ ꯂꯩꯇꯦꯡ ꯃꯥꯟꯅꯅ ꯂꯩꯔꯤꯕ ꯂꯩꯃꯥꯏ ꯑꯗꯨꯒꯤ ꯃꯊꯛꯇ ꯇꯥꯔꯤ ꯀꯪꯂꯕ ꯎꯅꯥ ꯀꯌꯥ ꯑꯃꯁꯨ ꯂꯦꯝꯕꯅ ꯇꯥꯔꯤꯕ ꯎꯅꯥꯁꯤꯡ ꯑꯗꯣ ꯃꯈꯨꯠ ꯑꯅꯤ ꯆꯪꯗꯨꯅ ꯍꯥꯏꯗꯣꯛꯇꯨꯅ ꯂꯩꯔꯤ꯫ ꯑꯗꯨꯒ ꯃꯈꯨꯠ ꯑꯗꯨꯅ ꯂꯩꯃꯥꯏ ꯍꯦꯛ ꯊꯦꯡꯕꯒ ꯂꯩꯕꯥꯛ ꯑꯗꯣ ꯍꯣꯠꯇꯨꯅ ꯇꯧꯔꯤ꯫ ꯃꯈꯨꯠ ꯑꯗꯨꯃꯛꯅ ꯇꯧꯔꯤꯕ ꯑꯗꯣ ꯀꯔꯤꯁꯨ ꯌꯥꯎꯕ ꯅꯠꯇꯦ꯫ ꯑꯗꯨꯃꯛ ꯑꯣꯏꯅ ꯌꯣꯠꯀꯨꯝꯕ ꯇꯧꯕꯒꯨꯝꯕꯅꯤ꯫ ꯈꯨꯖꯤꯟ ꯑꯗꯨꯅ ꯂꯦꯞꯄ ꯂꯩꯇꯅ ꯈꯣꯠꯂꯤ꯫ ꯐꯅꯌꯥꯝ ꯂꯨꯅꯗꯤ ꯍꯧꯒꯥꯏꯔꯕ ꯃꯇꯨꯡ ꯀꯔꯤꯒꯨꯝꯕ ꯑꯃꯨꯕ ꯐꯤ ꯑꯃꯅ ꯌꯣꯝꯂꯕ ꯄꯣꯠꯁꯛ ꯑꯃ ꯂꯩꯔꯝꯃꯤ꯫ ꯄꯣꯠꯁꯛ ꯑꯗꯨꯕꯨ ꯎꯕꯗ ꯊꯋꯥꯏ ꯑꯗꯣ ꯈꯥꯛꯅ ꯅꯣꯛꯇꯨꯅ ꯑꯁꯨꯝꯅ ꯍꯥꯏꯔꯛꯏ, ꯃꯥꯅꯤ ꯑꯗꯨꯃꯛꯅꯤ ꯍꯥꯏꯗꯨꯅ ꯈꯥꯛꯅ ꯑꯃꯨꯛ ꯅꯣꯛꯂꯤ꯫ ꯂꯦꯞꯄ ꯂꯩꯇꯅ ꯅꯣꯛꯂꯤ꯫ ꯊꯪꯅꯕ ꯃꯤꯀꯨꯞꯇ ꯑꯃꯨꯛ ꯍꯤꯛꯅ ꯀꯞꯂꯛꯂꯤ꯫ ꯀꯞꯇꯨꯅ ꯑꯁꯨꯝꯅ ꯍꯥꯏꯔꯛꯏ, ꯑꯗꯨꯕꯨ ꯑꯩꯅ ꯊꯥꯖꯕ ꯄꯨꯝꯕꯗꯤ ꯅꯍꯥꯛꯅ ꯃꯥꯡꯍꯟꯈꯤꯕꯅꯤ꯫ ꯅꯪꯕꯨꯁꯨ ꯑꯩꯅ ꯊꯋꯥꯏ ꯑꯗꯨꯅ ꯂꯦꯝꯕꯗ ꯃꯃꯤꯠ ꯈꯥꯅ ꯌꯦꯡꯗꯨꯅ ꯂꯦꯝꯕ ꯇꯝꯅ ꯄꯥꯏꯁꯤꯜꯂꯛꯏ꯫ ꯂꯦꯝꯕꯒꯤ ꯃꯁꯥ ꯊꯦꯡꯂꯝꯗꯥꯏꯗꯅꯤ ꯊꯋꯥꯏ ꯑꯗꯣ ꯑꯃꯨꯛ ꯆꯞ ꯂꯦꯞꯄꯤ꯫ ꯈꯣꯟꯖꯦꯜ ꯀꯟꯅ ꯂꯥꯎꯔꯝꯂꯒ ꯊꯋꯥꯏ ꯑꯗꯣ ꯑꯃꯨꯛ ꯃꯐꯝ ꯑꯗꯨꯗꯒꯤ ꯃꯐꯝ ꯈꯪꯗꯅ ꯃꯥꯡꯈꯤ꯫ ꯉꯥꯏꯍꯥꯛꯀꯤ ꯃꯇꯨꯡ ꯂꯦꯝꯕ ꯒ꯭ꯌꯥꯟ ꯇꯥꯔꯛꯏ꯫ ꯃꯍꯥꯛꯅ ꯒ꯭ꯌꯥꯟ ꯂꯥꯛꯄꯗ ꯃꯁꯥꯅ ꯃꯁꯥꯕꯨ ꯊꯥꯖꯗꯕꯒꯨꯝ ꯏꯉꯛ ꯉꯛꯆꯥꯟꯅꯩ꯫ ꯃꯈꯣꯡ ꯃꯈꯨꯠ ꯑꯗꯨꯁꯨ ꯂꯩꯈꯣꯝ ꯂꯩꯅꯥ ꯉꯥꯛꯇꯅꯤ ꯄꯨꯡꯇꯩ ꯇꯩꯔꯤꯕ꯫ ꯑꯗꯨꯒ ꯃꯈꯨꯠ ꯑꯗꯨꯅ ꯄꯥꯏꯔꯝꯂꯤꯕ ꯑꯗꯣ ꯎꯕꯗ ꯈꯪꯄ꯭ꯔꯦꯛ ꯈꯪꯅ ꯂꯩꯃꯥꯏꯗ ꯊꯥꯗꯈꯤ꯫ ꯑꯗꯨꯒ ꯑꯃꯨꯛ ꯃꯆꯤꯜꯗ ꯑꯁꯨꯝꯅ ꯑꯃꯨꯛ ꯁꯣꯟꯖꯩ, ꯑꯩꯕꯨ ꯃꯐꯝ ꯑꯁꯤꯗ ꯀꯔꯝꯅꯅꯣ? ꯑꯩꯕꯨ ꯉꯁꯥꯏ ꯃꯍꯥꯛꯅ ꯅꯣꯡꯉꯥꯜꯂꯝꯗꯥꯏꯗ ꯍꯧꯒꯠꯇꯨꯅ ꯊꯣꯡ ꯍꯥꯡꯗꯣꯛꯈꯤꯕ ꯑꯗꯣ ꯅꯤꯡꯁꯤꯡꯂꯛꯏ꯫ ꯍꯧꯖꯤꯛꯇꯤ ꯈꯪꯂꯦ ꯃꯍꯥꯛꯅ ꯂꯩꯔꯝꯃꯤꯕ ꯑꯁꯦ ꯃꯍꯥꯛꯅ ꯉꯁꯥꯏ ꯎꯈꯤꯕ ꯁꯛꯇꯝ ꯑꯗꯣ ꯅꯤꯡꯁꯤꯡꯂꯛꯂꯦ꯫ ꯁꯛꯇꯝ ꯑꯗꯨꯅꯅꯤ ꯃꯐꯝ ꯑꯁꯤꯗ ꯃꯍꯥꯛꯄꯨ ꯄꯣꯔꯛꯏꯕ ꯑꯁꯦ꯫ ꯃꯍꯥꯛ ꯈꯪꯅꯤꯡ ꯅꯤꯡꯁꯤꯡꯂꯛꯏ꯫ ꯋꯥꯈꯜ ꯑꯁꯦ ꯈꯜꯂꯨꯕꯗ ꯃꯁꯥ ꯄꯨꯝꯅꯃꯛ ꯑꯗꯣ ꯑꯀꯤꯕꯅ ꯄꯤꯛ ꯊꯟꯈ꯭ꯔꯦ꯫ ꯃꯍꯥꯛꯀꯤ ꯑꯀꯣꯏꯕꯗ ꯀꯣꯏꯅ ꯑꯃꯨꯛ ꯌꯦꯡꯂꯛꯏ꯫ ꯃꯇꯣꯝꯗ ꯃꯇꯝꯗꯣ ꯅꯣꯡ ꯈꯔ ꯉꯥꯜꯂꯛꯂꯕꯅꯤ꯫ ꯃꯌꯦꯛ ꯁꯦꯡꯅ ꯎꯔꯦ ꯃꯐꯝꯗꯨꯗ ꯂꯩꯔꯤꯕ ꯎꯄꯥꯜ ꯋꯥꯄꯥꯜ, ꯁꯣꯡꯅ ꯂꯩꯔꯤꯕ ꯂꯝꯂꯦꯟ ꯂꯝꯍꯥꯡ ꯑꯗꯣ ꯑꯃꯁꯨꯡ ꯑꯗꯨꯝ ꯑꯣꯏꯅꯃꯛ ꯎ ꯂꯦꯞꯀꯝ ꯑꯃ ꯑꯗꯨꯒꯤ ꯃꯈꯣꯡꯗꯅꯤ ꯃꯍꯥꯛꯅ ꯂꯩꯔꯤꯕ ꯑꯗꯣ꯫
ꯃꯍꯥꯛ ꯍꯧꯖꯤꯛꯇꯤ ꯒ꯭ꯌꯥꯟ ꯇꯥꯔꯛꯂꯦ꯫ ꯃꯍꯥꯛꯀꯤ ꯃꯃꯥꯡꯗ ꯀꯣꯝ ꯑꯃꯁꯨ ꯂꯨꯅ ꯇꯧꯗꯨꯅ ꯂꯩꯔꯝꯕ ꯑꯗꯨꯗ ꯑꯃꯁꯨꯡ ꯃꯍꯥꯛꯅ ꯄꯥꯏꯔꯝꯕ ꯑꯃꯨꯕ ꯐꯤꯅ ꯌꯣꯝꯂꯕ ꯄꯣꯠꯁꯛ ꯑꯗꯨꯒ ꯎꯕꯗ ꯂꯦꯝꯕ ꯀꯔꯤꯒꯨꯝꯕ ꯑꯃ ꯁꯨꯝ ꯆꯤꯡꯅꯔꯛꯄ ꯑꯃꯗꯤ ꯃꯁꯥꯗꯣ ꯊꯛ ꯊꯛ ꯅꯤꯛꯄ ꯍꯧꯔꯛꯏ꯫ ꯂꯦꯝꯕ ꯀꯔꯤꯒꯨꯝꯕ ꯈꯔ ꯆꯤꯡꯅꯕꯒꯨꯝ ꯇꯧꯔꯛꯏ꯫ ꯄꯟꯊꯕ ꯇꯧꯗꯅ ꯈꯣꯡꯂꯩ ꯊꯨꯅ ꯄꯣꯠꯁꯛ ꯑꯗꯣ ꯄꯥꯏꯗꯨꯅ ꯃꯐꯝ ꯑꯗꯨꯗꯒꯤ ꯊꯣꯛꯂꯛꯂꯦ꯫ ꯑꯗꯨꯒ ꯃꯍꯥꯛꯅ ꯂꯩꯔꯝꯃꯤꯕ ꯃꯐꯝ ꯑꯁꯦ ꯃꯤ ꯀꯌꯥ ꯊꯣꯏꯅ ꯆꯪꯅꯗꯕ ꯇꯨꯔꯦꯜꯒꯤ ꯈꯣꯡꯕꯥꯜ ꯑꯃꯅꯤ ꯍꯥꯏꯕꯁꯦ ꯃꯍꯥꯛ ꯈꯪꯂꯛꯂꯦ꯫ ꯂꯦꯝꯕ ꯈꯣꯡꯂꯩ ꯊꯨꯅ ꯃꯌꯨꯝ ꯇꯝꯅ ꯈꯣꯡꯁꯥꯜꯂꯛꯄ ꯍꯧꯔꯛꯂꯦ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯕꯨ ꯄꯥꯕ ꯃꯇꯝꯗ ꯁꯣꯏꯈꯤꯕ ꯂꯥꯟꯈꯤꯕ ꯀꯌꯥ ꯑꯃ ꯌꯥꯎꯔꯕꯁꯨ ꯃꯌꯥꯝꯅ ꯉꯥꯛꯄꯤꯒꯅꯤ꯫